ꯇꯣꯉꯥꯟ ꯇꯣꯉꯥꯟꯕ ꯁꯣꯁꯤꯌꯦꯜ ꯃꯤꯗꯤꯌꯥꯒꯤ ꯃꯔꯨꯑꯣꯏꯕ ꯏ-ꯄꯥꯎ ꯈꯔ ꯃꯤꯌꯥꯝꯗ ꯁꯤꯌꯥꯔ ꯇꯧꯖꯒꯦ꯫ ꯖꯅꯋꯥꯔꯤ 27ꯇꯒꯤ ꯉꯝꯈꯩ ꯄꯔꯤꯡꯗ ꯑꯀꯟꯕ ꯂꯥꯟ ꯊꯣꯔꯛꯄꯗꯒꯤ ꯃ꯭ꯌꯥꯟꯃꯥꯔ ꯃꯆꯥ 261 ꯃꯅꯤꯄꯨꯔꯗ ꯆꯦꯟꯁꯤꯜꯂꯛꯂꯦ꯫ ꯖꯅꯋꯥꯔꯤ 27, 2025ꯀꯤ ꯑꯉꯟꯕ ꯑꯌꯨꯛꯀꯤ ꯄꯨꯡ 2:30ꯔꯣꯝ ꯇꯥꯔꯛꯄꯗꯒꯤ ꯏꯟꯗꯣ ꯃ꯭ꯌꯥꯟꯃꯥꯔ ꯉꯝꯈꯩ ꯄꯔꯤꯡꯒꯤ ꯕꯣꯔꯗꯔ ꯄꯤꯂꯔ ꯅꯝꯕꯔ 80ꯒ 7ꯒ ꯅꯛꯅꯕ ꯃꯐꯝ ꯑꯃꯗ ꯈꯨꯠꯂꯥꯏ ꯄꯥꯏꯕ ꯃꯁꯦꯜꯒꯤ ꯃꯔꯛꯇ ꯑꯀꯟꯕ ꯂꯥꯟ ꯆꯠꯊꯔꯛꯄꯗꯒꯤ ꯃꯅꯤꯄꯨꯔꯒꯤ ꯉꯝꯈꯩꯔꯣꯝꯗ ꯃ꯭ꯌꯥꯟꯃꯥꯔꯗꯒꯤ ꯔꯤꯐ꯭ꯌꯨꯖꯤ 261ꯔꯣꯝ ꯆꯪꯁꯤꯜꯂꯛꯇꯨꯅ ꯆꯪꯖꯐꯝ ꯂꯧꯔꯦ ꯍꯥꯏꯅ ꯉꯔꯥꯡ ꯗꯤꯐꯦꯟꯁ ꯃꯤꯅꯤꯁꯇ꯭ꯔꯤꯗꯒꯤ ꯐꯪꯕ ꯄꯥꯎꯅ ꯍꯥꯏꯔꯤ ꯍꯥꯏꯅ ꯅꯦꯁꯅꯦꯜ ꯃꯤꯗꯤꯌꯥꯒꯤ ꯑꯦꯖꯦꯟꯁꯤ ꯑꯃꯅ ꯔꯤꯄꯣꯔꯠ ꯇꯧꯔꯛꯂꯤ꯫ ꯃꯅꯤꯄꯨꯔꯒꯤ ꯉꯝꯈꯩꯔꯣꯝꯗ ꯆꯪꯁꯤꯜꯂꯛꯂꯤꯕ ꯃ꯭ꯌꯥꯟꯃꯥꯔ ꯃꯆꯥꯁꯤꯡ ꯑꯁꯤ ꯍꯧꯖꯤꯛ ꯐꯥꯎꯕ ꯃꯁꯥꯒꯤ ꯃꯔꯝꯗ ꯍꯟꯖꯤꯟꯗ꯭ꯔꯤ ꯍꯥꯏꯅꯁꯨ ꯃꯈꯥ ꯇꯥꯅ ꯐꯣꯡꯗꯣꯔꯛꯂꯤ꯫ ꯃꯈꯥ ꯇꯥꯔꯛꯄ ꯑꯞꯗꯦꯠꯇ ꯈꯥꯏꯗꯦꯝꯕ ꯈꯥ ꯉꯥꯟꯕꯒꯤ ꯃꯍꯥꯛꯀꯤ ꯄꯣꯁ ꯑꯃꯗ ꯊꯥꯒꯠꯂꯛꯄ ꯃꯔꯨꯑꯣꯏꯕ ꯑꯃꯇꯪ ꯃꯌꯥꯝꯗ ꯁꯤꯌꯥꯔ ꯇꯧꯖꯒꯦ꯫ ꯏꯟꯗꯤꯌꯥꯒꯤ ꯄ꯭ꯔꯣꯛꯁꯤ ꯑꯥꯔꯃꯤ ꯊꯦꯡꯅꯕ ꯑꯔꯥꯏꯕ ꯅꯠꯇꯦ꯫ ꯃꯈꯣꯏ ꯑꯁꯤ ꯁꯤꯕ ꯀꯤꯗꯦ, ꯆꯕꯨꯟ ꯆꯕꯨꯟ ꯆꯪꯁꯤꯜꯂꯛꯏ, ꯑꯗꯨꯕꯨ ꯆꯕꯨꯟ ꯆꯕꯨꯟꯁꯨ ꯁꯤꯔꯤ꯫ ꯉꯔꯥꯡ ꯑꯌꯨꯛ ꯑꯉꯟꯕꯗꯒꯤ ꯅꯨꯡꯊꯤꯜ ꯐꯥꯎꯕ ꯊꯦꯡꯅꯈꯤꯕ ꯂꯥꯟꯗ ꯃꯅꯤꯄꯨꯔ ꯌꯥꯑꯣꯂꯣꯏꯁꯤꯡꯒꯤ ꯅꯣꯡꯃꯩ ꯈꯛꯇ ꯅꯠꯇꯅ ꯀꯥꯎꯟꯇꯔ ꯗ꯭ꯔꯣꯟ ꯑꯦꯇꯦꯛꯇ ꯄ꯭ꯔꯣꯛꯁꯤ ꯑꯥꯔꯃꯤ ꯀꯌꯥ ꯍꯥꯠꯈ꯭ꯔꯦ ꯍꯥꯏꯅ ꯈꯥꯏꯗꯦꯝꯕ ꯈꯥ ꯉꯥꯟꯕꯅ ꯐꯣꯡꯗꯣꯔꯛꯂꯤ꯫ ꯃꯈꯥ ꯇꯥꯅ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯊꯝꯂꯛꯄ ꯋꯥꯐꯝ ꯈꯔꯗꯪ ꯃꯌꯥꯝꯗ ꯁꯤꯌꯥꯔ ꯇꯧꯖꯒꯦ꯫ ꯂꯥꯟ ꯑꯁꯤ ꯏꯔꯥꯏ ꯂꯥꯏꯅ ꯂꯣꯏꯈꯤꯅꯤ ꯍꯥꯏꯅ ꯈꯜꯂꯤꯕꯁꯤꯡ ꯑꯁꯤꯅꯤ ꯑꯩꯅ ꯉꯛꯂꯤꯕꯁꯦ꯫ ꯏꯄꯥ ꯏꯄꯨꯅ ꯊꯝꯂꯝꯕ ꯏꯔꯩꯕꯥꯛ ꯑꯁꯤ ꯐꯣꯡꯅ ꯀꯥꯏꯕꯒꯤ ꯋꯥꯐꯝ ꯂꯥꯛꯂꯕꯗꯤ ꯅꯪ ꯀꯩꯗꯧꯒꯅꯤ? ꯃꯇꯝ ꯑꯗꯨꯗ ꯑꯩꯗꯤ ꯑꯗꯨꯅꯤ ꯑꯗꯥꯅꯤ ꯍꯥꯏꯅ ꯂꯩꯒꯗ꯭ꯔꯥ? ꯌꯥꯝꯅ ꯂꯨꯁꯤꯜꯂꯛꯂꯤꯀꯣ ꯐꯤꯕꯝ ꯑꯁꯤ꯫ ꯊꯨꯅ CSOꯁꯤꯡꯒꯤ ꯂꯤꯗꯔꯁꯤꯡ ꯑꯃꯠꯇ ꯑꯣꯏꯅ ꯄꯨꯜꯂꯒ ꯄ꯭ꯔꯦꯁꯔ ꯑꯃꯈꯛꯇꯅ ꯇꯧꯗ꯭ꯔꯕꯗꯤ ꯁꯣꯏꯔꯛꯀꯗꯕ ꯌꯥꯝꯅ ꯂꯩꯔꯦ꯫ ꯃꯁꯣꯏ ꯃꯁꯣꯏ ꯊꯕꯛ ꯑꯁꯤ ꯊꯥꯗꯣꯛꯂꯁꯤ ꯍꯥꯏꯅ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯊꯝꯂꯛꯂꯤ꯫ ꯃꯈꯥ ꯇꯥꯔꯛꯄ ꯑꯞꯗꯦꯠꯇ ꯍꯤꯌꯥꯏꯈꯣꯝꯕ ꯅ꯭ꯌꯨꯁꯀꯤ ꯄꯣꯁꯇꯒꯤ ꯃꯔꯨꯑꯣꯏꯕ ꯑꯃꯇꯪ ꯃꯌꯥꯝꯗ ꯁꯤꯌꯥꯔ ꯇꯧꯖꯒꯦ꯫ ꯗꯦꯜꯂꯤꯒꯤ ꯑꯥꯝ ꯑꯥꯗꯃꯤ ꯄꯥꯔꯇꯤꯗꯒꯤ ꯇꯣꯛꯈꯤꯕ MLA ꯅꯤꯄꯥꯟ BJPꯗ ꯌꯥꯎꯈ꯭ꯔꯦ ꯍꯥꯏꯔꯤ꯫ ꯃꯤꯌꯥꯝꯅ BJP ꯄꯥꯔꯇꯤꯗꯒꯤ ꯄꯩꯁꯥ ꯂꯧꯊꯣꯛꯂꯒ BJPꯗ ꯚꯣꯠ ꯊꯥꯗꯕꯤꯒꯅꯨ ꯍꯥꯏꯅ ꯗꯦꯜꯂꯤꯒꯤ ꯍꯥꯟꯅꯒꯤ ꯆꯤꯐ ꯃꯤꯅꯤꯁꯇꯔ ꯑꯣꯏꯔꯝꯕ ꯑꯔꯕꯤꯟꯗ ꯀꯦꯖꯔꯤꯋꯥꯜꯅ ꯐꯣꯡꯗꯣꯛꯈ꯭ꯔꯦ ꯍꯥꯏꯔꯤ꯫ ꯃꯈꯥ ꯇꯥꯔꯛꯄ ꯑꯞꯗꯦꯠꯇ ꯖꯤꯔꯤꯕꯥꯝ ꯏꯝꯐꯥꯜ ꯔꯦꯜꯋꯦ ꯂꯥꯏꯟ ꯑꯊꯨꯕꯗ ꯂꯣꯏꯁꯤꯟꯕꯤꯌꯨ, ꯃꯅꯤꯄꯨꯔꯗꯒꯤ ꯇꯣꯈꯥꯏꯕ ꯄꯥꯝꯕꯁꯤꯡ ꯑꯃꯗꯤ ꯐꯣꯔꯦꯟ ꯅꯥꯔꯀꯣ ꯇꯦꯔꯣꯔꯤꯁꯁꯤꯡꯒꯤ ꯃꯊꯛꯇ ꯂꯧꯈꯠꯐꯝ ꯊꯣꯛꯄ ꯑꯦꯛꯁꯟ ꯂꯧꯈꯠꯄꯤꯌꯨ ꯍꯥꯏꯅ ꯔꯥꯖ꯭ꯌ ꯁꯚꯥꯒꯤ MP ꯑꯣꯏꯔꯤꯕ ꯏꯅꯤꯡꯊꯧ ꯂꯩꯁꯦꯝꯕ ꯁꯅꯥꯖꯥꯎꯕꯅ ꯍꯥꯎꯁꯇ ꯊꯝꯈ꯭ꯔꯦ꯫